ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥꯎ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯌꯥꯏꯈꯣꯝꯕ ꯁꯝꯖꯦꯠ ꯁꯥꯕꯝ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ ꯃꯊꯥꯏ ꯊꯥꯏꯅ ꯃꯇꯝ ꯑꯃꯗ ꯃꯅꯤꯡꯇꯝꯄꯥꯛ ꯍꯥꯏꯅ ꯈꯪꯅꯕ ꯑꯋꯥꯠ ꯑꯄꯥ ꯂꯩꯇ꯭ꯔꯕ ꯂꯩꯕꯥꯛ ꯑꯃ ꯂꯩꯔꯝꯃꯤ ꯃꯅꯤꯡꯇꯝꯄꯥꯛ ꯍꯥꯏꯔꯤꯕ ꯂꯩꯕꯥꯛꯁꯤꯒꯤ ꯆꯤꯗꯥꯏꯗ ꯂꯤꯛꯂꯥꯏꯄꯥꯠ ꯍꯥꯏꯅ ꯈꯪꯅꯕ ꯆꯥꯎꯔꯕ ꯄꯥꯠ ꯑꯃꯁꯨ ꯂꯩꯔꯝꯃꯤ ꯂꯤꯛꯂꯥꯏꯄꯥꯠꯀꯤ ꯃꯅꯥꯛ ꯑꯣꯏꯔꯞꯅ ꯈꯨꯜ ꯃꯆꯥ ꯑꯃꯁꯨ ꯂꯩꯔꯝꯃꯤ ꯈꯨꯜꯁꯤꯒꯤ ꯈꯨꯟꯖꯥ ꯑꯌꯥꯝꯕ ꯂꯤꯛꯂꯥꯏꯄꯥꯠꯇ ꯀꯨꯝꯗꯨꯅ ꯉꯥ ꯐꯥꯕꯅ ꯃꯁꯥꯒꯤ ꯁꯤꯟꯐꯝ ꯑꯣꯏꯖꯔꯝꯃꯤ ꯈꯨꯜ ꯑꯁꯤꯗ ꯃꯇꯩ ꯃꯅꯥꯎꯇ ꯂꯩꯖꯕ ꯏꯃꯨꯡ ꯑꯃꯁꯨ ꯂꯩꯔꯝꯃꯤ ꯅꯨꯄꯥ ꯑꯗꯨꯒꯤ ꯃꯃꯤꯡꯅ ꯇꯣꯝꯊꯤꯟ ꯀꯧꯔꯝꯃꯤ ꯑꯗꯨꯒ ꯇꯣꯝꯊꯤꯟꯒꯤ ꯅꯨꯄꯤ ꯑꯗꯨꯒꯤ ꯃꯃꯤꯡꯅ ꯂꯤꯛꯂꯥ ꯍꯥꯏꯅ ꯀꯧꯔꯝꯃꯤ ꯇꯣꯝꯊꯤꯟꯒꯤ ꯌꯨꯝ ꯑꯁꯤ ꯌꯨꯝꯗꯣꯡꯄꯣꯛ ꯑꯣꯏꯅ ꯂꯤꯛꯂꯥꯏꯄꯥꯠꯀꯤ ꯄꯥꯠꯄꯥꯟ ꯑꯗꯨꯗ ꯌꯥꯝꯅ ꯅꯛꯅ ꯂꯩꯔꯝꯃꯤ ꯇꯣꯝꯊꯤꯟ ꯑꯃꯗꯤ ꯂꯤꯛꯂꯥ ꯍꯟꯗꯛꯇ ꯅꯧꯅ ꯌꯨꯝꯕꯥꯜ ꯄꯨꯟꯁꯤꯗ ꯈꯣꯡꯗꯥꯔꯛꯄꯗ ꯉꯥꯏꯖꯔꯤꯕ ꯃꯇꯩ ꯃꯅꯥꯎ ꯑꯃ ꯑꯣꯏꯔꯝꯃꯤ ꯃꯔꯝ ꯑꯗꯨꯅ ꯈꯨꯜ ꯑꯗꯨꯒꯤ ꯑꯍꯜ ꯂꯃꯟ ꯀꯌꯥꯅ ꯇꯣꯝꯊꯤꯟ ꯑꯃꯗꯤ ꯂꯤꯛꯂꯥꯕꯨ ꯌꯥꯝꯅ ꯅꯨꯡꯁꯤꯅ ꯂꯣꯏꯅꯕꯤꯔꯝꯃꯤ ꯑꯗꯨꯒꯤꯁꯨ ꯃꯊꯛꯇ ꯂꯤꯛꯂꯥꯁꯨ ꯅꯥꯎꯄꯨꯔꯗꯨꯅ ꯃꯃꯤꯠꯇ ꯏꯍꯥꯟ ꯍꯥꯟꯅ ꯃꯆꯥ ꯍꯥꯏꯕꯗꯨ ꯎꯖꯔꯅꯤ ꯈꯟꯕꯗ ꯃꯇꯩ ꯃꯅꯥꯎ ꯑꯅꯤꯃꯛ ꯌꯥꯝꯅ ꯍꯔꯥꯎꯖꯔꯝꯃꯤ ꯇꯣꯝꯊꯤꯟꯅ ꯉꯥ ꯐꯥꯕ ꯆꯠꯀꯦ ꯍꯥꯏꯅ ꯊꯣꯛꯂꯛꯄ ꯈꯨꯗꯤꯡꯒꯤ ꯂꯤꯛꯂꯥꯁꯨ ꯃꯥꯁꯨ ꯂꯥꯛꯀꯦ ꯍꯥꯏꯅ ꯍꯦꯛꯇ ꯅꯤꯡꯉꯥꯏ ꯇꯧꯔꯝꯃꯤ ꯇꯣꯝꯊꯤꯟꯅ ꯂꯤꯛꯂꯥꯕꯨ ꯃꯁꯥ ꯋꯥꯏ ꯁꯪꯗꯕꯅꯤꯅ ꯄꯥꯠꯇ ꯀꯨꯝꯗꯨꯅ ꯉꯥ ꯐꯥꯕ ꯆꯠꯄꯗꯨ ꯌꯥꯔꯣꯏ ꯍꯥꯏꯅ ꯊꯤꯡꯂꯝꯃꯤ ꯉꯁꯤꯁꯨ ꯇꯣꯝꯊꯤꯟꯗꯨ ꯄꯥꯠꯇ ꯀꯨꯝꯗꯨꯅ ꯉꯥ ꯐꯥꯕ ꯆꯠꯅꯕ ꯁꯦꯝ ꯁꯥꯔꯛꯄ ꯃꯇꯝ ꯑꯁꯤꯗ ꯂꯤꯛꯂꯥꯁꯨ ꯑꯀꯪꯕ ꯃꯕꯨꯛ ꯑꯗꯨꯒ ꯃꯀꯣꯛꯇ ꯀꯧꯁꯦꯠ ꯑꯃ ꯁꯦꯠꯆꯤꯜꯂꯗꯨꯅ ꯃꯈ꯭ꯋꯥꯡꯗ ꯉꯥ ꯍꯥꯞꯅꯅꯕ ꯇꯨꯡꯒꯣꯜ ꯑꯃ ꯌꯥꯜꯂꯗꯨꯅ ꯃꯄꯨꯔꯣꯏꯕꯗ ꯌꯦꯡꯂꯗꯨꯅ ꯅꯨꯄꯥ ꯉꯁꯤꯗꯤ ꯄꯥꯠꯇ ꯉꯥ ꯐꯥꯕ ꯆꯠꯄꯗ ꯑꯩ ꯄꯨꯗꯕ ꯌꯥꯔꯣꯏꯀꯣ ꯑꯩꯗꯤ ꯍꯥꯏꯕꯤꯗꯦ ꯍꯥꯏꯁꯤꯅꯤ ꯉꯁꯤꯒ ꯄꯨꯗ꯭ꯔꯗꯤ ꯅꯪ ꯑꯩꯅ ꯊꯣꯡꯕ ꯆꯥꯛ ꯄꯤꯖꯔꯣꯏꯗꯕꯅꯤ ꯑꯁꯨꯝꯅ ꯃꯈ꯭ꯋꯥꯡꯗ ꯃꯦꯠꯂꯗꯨꯅ ꯍꯥꯏꯔꯛꯏ ꯇꯣꯝꯊꯤꯟꯁꯨ ꯃꯥꯒꯤ ꯅꯨꯄꯤ ꯂꯤꯛꯂꯥꯒꯤ ꯃꯇꯧ ꯑꯗꯨ ꯌꯦꯡꯂꯗꯨꯅ ꯋꯥ ꯋꯥ ꯂꯥꯎꯅ ꯅꯣꯛꯊꯣꯔꯛꯏ ꯑꯗꯨꯒ ꯆꯠꯂꯣ ꯅꯐꯤꯒꯗꯣ ꯑꯝꯇ ꯍꯣꯡꯗꯣꯛꯁꯨ ꯆꯠꯂꯣꯃꯤ ꯅꯕꯨ ꯑꯀꯪꯕꯗꯨꯒ ꯍꯪꯉꯣꯏ ꯃꯆꯥꯕꯨ ꯀꯪꯕꯤꯌ ꯃꯥꯜꯂꯤ ꯆꯠꯂꯣꯃꯤ ꯂꯤꯛꯂꯥꯁꯨ ꯅꯤꯡꯉꯥꯏ ꯇꯧꯔꯗꯨꯅ ꯑꯩꯁꯨ ꯂꯥꯛꯀꯦ ꯍꯥꯏꯕꯅꯤ ꯃꯤꯔꯣꯟꯕ ꯍꯧꯔꯛꯄꯗꯒꯤ ꯀꯌꯥꯝ ꯀꯨꯏꯔꯦ ꯑꯩꯅ ꯄꯥꯠꯇ ꯀꯨꯝꯕ ꯐꯪꯂꯛꯇ꯭ꯔꯤꯕꯁꯦ ꯑꯩꯗꯤ ꯈꯪꯗꯦꯀꯣ ꯉꯁꯤꯗꯤ ꯑꯩꯁꯨ ꯉꯥ ꯐꯥꯕꯗꯣ ꯏꯅꯔꯛꯀꯅꯤ ꯍꯥꯏꯁꯤꯅꯤ ꯇꯣꯝꯊꯤꯟꯁꯨ ꯇꯞꯅ ꯃꯥꯒꯤ ꯅꯨꯄꯤ ꯂꯤꯛꯂꯥꯕꯨ ꯌꯦꯡꯂꯗꯨꯅ ꯅꯨꯄꯤ ꯅꯪ ꯂꯥꯛꯄ ꯌꯥꯔꯣꯏꯃꯤ ꯂꯤꯛꯂꯥꯏ ꯄꯥꯠꯁꯦ ꯑꯆꯝꯕ ꯄꯥꯠ ꯑꯃ ꯅꯠꯇꯦꯀꯣ ꯀꯣꯟꯅ ꯑꯩꯈꯣꯏ ꯑꯅꯤꯒꯤ ꯏꯆꯥꯁꯤꯅ ꯇꯥꯏꯕꯪ ꯐꯥꯎꯔꯛꯄꯒ ꯄꯥꯠꯇ ꯀꯨꯝꯗꯨꯅ ꯉꯥ ꯐꯥꯅꯤꯡꯕꯗꯣ ꯑꯗꯨꯝ ꯐꯥꯔꯣ ꯀꯣ ꯑꯁꯨꯝꯅ ꯍꯥꯏꯔꯝꯂꯒ ꯆꯠꯅꯕ ꯃꯃꯥꯏ ꯂꯩꯊꯣꯔꯛꯄꯒ ꯂꯤꯛꯂꯥꯅ ꯐꯩ ꯆꯠꯈꯣꯗꯅ ꯂꯣꯟꯅ ꯆꯠꯂꯒ ꯏꯇꯣꯝꯇ ꯉꯥ ꯐꯥꯔꯨꯒꯦ ꯑꯁꯨꯝꯅ ꯃꯆꯤꯟ ꯑꯗꯨ ꯇꯨꯝꯊꯣꯛꯂꯗꯨꯅ ꯌꯥꯝꯅ ꯁꯥꯎꯅ ꯁꯣꯜꯂꯛꯏ ꯂꯤꯛꯂꯥꯅ ꯁꯣꯜꯂꯤꯕꯗꯨ ꯇꯥꯔꯗꯨꯅ ꯇꯣꯝꯊꯤꯟ ꯉꯥꯏꯍꯥꯛ ꯂꯤꯛꯂꯥꯗ ꯃꯃꯤꯠ ꯀꯨꯞꯇꯅ ꯌꯦꯡꯂꯝꯂꯒ ꯃꯄꯥꯟ ꯊꯣꯛꯂꯝꯕ ꯌꯥꯔꯣꯏꯀꯣ ꯑꯩ ꯍꯜꯂꯛꯄꯗ ꯌꯨꯝꯗ ꯂꯩꯔꯝꯗ꯭ꯔꯗꯤ ꯅꯪ ꯅꯄꯥꯝ ꯌꯧꯔꯦ ꯈꯪꯉꯨꯀꯣ ꯁꯤ ꯍꯥꯏꯔꯝꯂꯒ ꯊꯣꯡ ꯑꯗꯨ ꯃꯄꯥꯟ ꯑꯗꯣꯝꯗꯒꯤ ꯊꯤꯡꯖꯤꯜꯂꯝꯂꯒ ꯇꯣꯝꯊꯤꯟ ꯉꯥ ꯐꯥꯕ ꯆꯠꯈꯤꯔꯝꯃꯤ ꯂꯤꯛꯂꯥꯗꯤ ꯂꯣꯟꯅ ꯃꯄꯨꯔꯣꯏꯕꯅ ꯆꯠꯈꯤꯕꯒ ꯃꯥꯁꯨ ꯄꯥꯠꯇ ꯀꯨꯝꯗꯨꯅ ꯉꯥ ꯐꯥꯖꯒꯦ ꯈꯜꯂꯨꯕꯅꯤ ꯑꯗꯨꯕꯨ ꯃꯄꯨꯔꯣꯏꯕꯅ ꯊꯣꯡ ꯑꯗꯨ ꯃꯄꯥꯟ ꯑꯗꯣꯝꯗꯒꯤ ꯊꯤꯡꯖꯤꯜꯂꯝꯕ ꯑꯣꯏꯕꯅ ꯎꯄꯥꯏ ꯂꯩꯇ ꯁꯧ ꯁꯧ ꯂꯥꯎꯗꯨꯅ ꯐꯃꯨꯡ ꯑꯗꯨꯗ ꯀꯥꯈꯠꯂꯒ ꯇꯨꯝꯗꯨꯅ ꯂꯩꯈ꯭ꯔꯦ ꯇꯣꯝꯊꯤꯟꯁꯨ ꯐꯥꯒꯗꯕ ꯉꯥ ꯈꯔ ꯐꯥꯗꯨꯅ ꯃꯌꯨꯝꯗ ꯍꯜꯂꯛꯂꯝꯃꯤ ꯇꯣꯝꯊꯤꯟꯁꯨ ꯃꯥꯅ ꯂꯣꯟꯁꯤꯜꯂꯝꯂꯤꯕ ꯊꯣꯡ ꯑꯗꯨ ꯍꯥꯡꯗꯣꯛꯇꯨꯅ ꯅꯨꯄꯤ ꯑꯩ ꯍꯜꯂꯛꯑꯦꯍꯦ ꯑꯁꯨꯝꯅ ꯀꯧꯔꯛꯏ ꯂꯤꯛꯂꯥ ꯁꯥꯎꯔꯤꯕꯅꯤ ꯍꯥꯏꯗꯨꯅ ꯃꯁꯤꯡ ꯑꯗꯨ ꯇꯨꯝꯊꯣꯛꯂꯗꯨꯅ ꯇꯣꯝꯊꯤꯟꯅ ꯀꯧꯔꯤ ꯉꯥꯡꯂꯤꯕ ꯑꯗꯨ ꯈꯨꯝꯗꯅ ꯑꯗꯨꯃꯛ ꯐꯃꯨꯡꯗ ꯇꯨꯝꯂꯒ ꯂꯩꯔꯤ ꯇꯣꯝꯊꯤꯟꯁꯨ ꯃꯥꯒꯤ ꯅꯨꯄꯤꯅ ꯇꯨꯝꯗꯨꯅ ꯑꯗꯨꯃꯛ ꯂꯩꯔꯤꯕꯗꯨ ꯌꯦꯡꯂꯗꯨꯅ ꯇꯞꯅ ꯂꯤꯛꯂꯥꯒꯤ ꯃꯁꯥꯗꯨ ꯅꯣꯝꯂꯗꯨꯅ ꯍꯥꯏꯔꯛꯏ ꯍꯩ ꯅꯨꯄꯤ ꯑꯩ ꯍꯜꯂꯦꯅꯦ ꯅꯪꯕꯣ ꯀꯩꯗꯧꯔꯒꯦ ꯅꯪꯕꯣ ꯑꯃꯨꯛ ꯇꯨꯝꯂꯒ ꯂꯩꯔꯝꯃꯤꯁꯤꯕꯣ ꯍꯩꯃꯥ ꯑꯁꯨꯝꯅ ꯍꯪꯂꯝꯃꯤ ꯂꯤꯛꯂꯥ ꯀꯔꯤꯁꯨ ꯈꯨꯝꯂꯛꯇꯦ ꯇꯨꯃꯤꯟꯅ ꯍꯤꯞꯂꯝꯕꯗꯒꯤ ꯍꯧꯒꯠꯂꯛꯂꯗꯨꯅ ꯐꯃꯨꯡ ꯑꯗꯨꯗ ꯐꯝꯗꯨꯅ ꯃꯄꯨꯔꯣꯏꯕꯗ ꯌꯦꯡꯗꯨꯅ ꯂꯩ ꯀꯩꯗꯧꯔꯒꯦ ꯃꯤ ꯅꯪꯕꯨ ꯁꯤ ꯅꯁꯥꯒ ꯅꯨꯡꯉꯥꯏꯇꯕ꯭ꯔꯕ ꯑꯁꯨꯝꯅ ꯍꯪꯅ ꯂꯤꯛꯂꯥꯒꯤ ꯃꯔꯥꯏꯕꯛ ꯑꯃꯗꯤ ꯃꯈꯖꯥꯏ ꯑꯗꯨꯗ ꯃꯈꯨꯠ ꯑꯗꯨ ꯊꯝꯗꯨꯅ ꯌꯦꯡꯂꯝꯃꯤ ꯂꯤꯛꯂꯥꯅ ꯄꯤꯔꯨꯝ ꯅꯨꯡꯁꯤꯗꯤꯁꯨ ꯑꯩꯅ ꯉꯥ ꯐꯥꯒꯦ ꯍꯥꯏꯕꯗ ꯅꯪꯅ ꯌꯥꯗꯕ ꯅꯠꯇ꯭ꯔꯣ ꯁꯤ ꯍꯥꯏꯗꯨꯅ ꯀꯞꯊꯣꯔꯛꯏ ꯇꯣꯝꯊꯤꯟ ꯃꯥꯒꯤ ꯅꯨꯄꯤꯒꯤ ꯃꯇꯧ ꯑꯗꯨ ꯌꯦꯡꯂꯗꯨꯅ ꯋꯥ ꯋꯥ ꯅꯣꯛꯂꯛꯏ ꯑꯗꯨꯒ ꯇꯞꯅ ꯇꯣꯝꯊꯤꯟꯅ ꯅꯨꯄꯤ ꯅꯪꯕꯨ ꯃꯨꯛꯇꯗꯤ ꯋꯥꯈꯜ ꯐꯖꯅ ꯈꯜꯂꯨꯗ ꯏꯕꯥꯅꯤꯒꯤ ꯄꯨꯟꯁꯤꯒꯤ ꯏꯍꯥꯟ ꯍꯥꯟꯕ ꯑꯣꯏꯅ ꯏꯃꯤꯠꯇ ꯏꯆꯥ ꯎꯖꯒꯗꯧꯔꯤꯕꯅꯤ ꯑꯁꯨꯝꯅ ꯍꯥꯏꯔꯛꯏ ꯂꯤꯛꯂꯥꯁꯨ ꯌꯥꯝ ꯁꯥꯎꯅ ꯑꯗꯨ ꯑꯣꯏꯔꯒ ꯀꯩꯗꯧꯔꯒꯦ ꯃꯤꯁꯨ ꯂꯣꯏꯅ ꯃꯆꯥ ꯄꯣꯛꯅꯔꯤꯅꯤ ꯑꯩꯗꯪꯂꯣ ꯄꯨꯛ ꯀꯪꯉꯤꯁꯤꯕꯣ ꯑꯁꯨꯝꯅ ꯍꯥꯏꯔꯛꯏ ꯇꯣꯝꯊꯤꯟ ꯂꯤꯛꯂꯥꯕꯨ ꯅꯨꯡꯁꯤꯅ ꯌꯦꯡꯂꯗꯨꯅ ꯇꯞꯅ ꯅꯨꯄꯤ ꯑꯩꯈꯣꯏꯒꯤ ꯂꯤꯛꯂꯥꯏꯄꯥꯠ ꯑꯁꯤꯒꯤ ꯃꯔꯨꯝꯗ ꯑꯔꯣꯟꯕ ꯋꯥꯔꯤ ꯑꯃ ꯂꯩꯔꯤ ꯍꯥꯏꯕꯁꯦ ꯅꯪꯅ ꯈꯪꯗꯕꯒꯤ ꯄꯥꯠꯇ ꯀꯨꯝꯒꯦ ꯍꯥꯏꯔꯤꯕꯅꯤ ꯃꯁꯥ ꯋꯥꯏ ꯁꯪꯗꯕꯤ ꯅꯨꯄꯤ ꯑꯃꯇ ꯂꯤꯛꯂꯥꯏꯄꯥꯠꯇ ꯀꯨꯝꯗꯨꯅ ꯉꯥ ꯐꯥꯕꯗꯤ ꯂꯥꯏꯔꯗꯅ
ꯄꯥꯠ ꯑꯁꯤꯗ ꯀꯨꯝꯗꯨꯅ ꯏꯔꯨ ꯁꯥꯇꯦꯡꯕ ꯑꯃꯗꯤ ꯐꯤꯔꯣꯜ ꯐꯥꯎꯕ ꯁꯨꯕ ꯁꯥꯝꯕ ꯇꯧꯅꯗꯕꯅꯤ꯫ ꯑꯁꯨꯝꯅ ꯍꯥꯏꯔꯛꯏ꯫ ꯂꯤꯛꯂꯥꯁꯨ ꯁꯤꯟꯊꯔꯝꯕ ꯃꯄꯤ ꯑꯗꯨ ꯐꯠ ꯐꯠ ꯇꯩꯊꯣꯛꯂꯗꯨꯅ ꯑꯗꯨꯗꯤ ꯀꯩꯒꯤ? ꯑꯁꯨꯝꯅ ꯍꯥꯏꯔꯛꯏ꯫ ꯇꯣꯝꯊꯤꯟ ꯇꯞꯅ ꯃꯥꯒꯤ ꯅꯨꯄꯤ ꯂꯤꯛꯂꯥꯕꯨ ꯌꯦꯡꯂꯗꯨꯅ ꯅꯪꯅ ꯈꯪꯗꯕ ꯋꯥꯔꯤ ꯑꯃ ꯂꯤꯛꯂꯥꯏꯄꯥꯠ ꯑꯁꯤꯒꯤ ꯃꯔꯨꯝꯗ ꯂꯩꯔꯤꯕꯅꯤ ꯅꯨꯄꯤ꯫ ꯃꯔꯝ ꯑꯗꯨꯅꯅꯤ ꯅꯪꯅ ꯑꯩꯉꯣꯟꯗ ꯅꯨꯡꯇꯤꯒꯤ ꯄꯥꯠꯇ ꯀꯨꯝꯗꯨꯅ ꯉꯥ ꯐꯥꯎ ꯄꯨꯕꯤꯌꯨ ꯍꯥꯏꯕꯗ ꯑꯩꯅ ꯄꯨꯗ꯭ꯔꯤꯕꯗꯣ꯫ ꯑꯁꯨꯝꯅ ꯍꯥꯏꯔꯛꯏ꯫ ꯂꯤꯛꯂꯥ ꯍꯟꯗꯛꯇꯤ ꯃꯆꯤꯟ ꯇꯨꯝꯊꯣꯛꯇꯨꯅ ꯇꯣꯝꯊꯤꯟꯗ ꯌꯦꯡꯂꯗꯨꯅ ꯑꯗꯨꯗꯤ ꯅꯪꯅ ꯐꯠꯇꯕꯒꯤ ꯄꯨꯕꯤꯗꯕ ꯄꯨꯀꯪꯂꯗꯤ ꯀꯅꯥꯅ ꯉꯥ ꯐꯥꯕ ꯌꯥꯗꯦ ꯍꯥꯏꯒꯦ? ꯃꯤꯁꯨ ꯉꯥ ꯂꯣꯏꯅ ꯐꯥꯅꯩ꯫ ꯑꯁꯨꯝꯅ ꯍꯥꯏꯔꯛꯏ꯫ ꯇꯣꯝꯊꯤꯟ ꯅꯣꯛꯂꯗꯨꯅ ꯍꯩꯃꯥ ꯑꯩꯅ ꯉꯁꯥꯏꯗꯒꯤ ꯍꯥꯏꯔꯤꯁꯦ ꯅꯪꯕꯨ ꯑꯃꯨꯛꯇꯗꯤ ꯐꯖꯅ ꯒ꯭ꯌꯥꯟ ꯇꯥꯈꯣꯒꯗꯧꯔꯒꯦ꯫ ꯑꯁꯨꯝꯅ ꯍꯥꯏꯔꯛꯏ꯫ ꯂꯤꯛꯂꯥꯁꯨ ꯃꯃꯥꯏꯒꯗꯣ ꯐꯠ ꯑꯣꯟꯊꯣꯛꯂꯗꯨꯅ ꯈꯔ ꯁꯥꯎꯔꯞꯅ ꯍꯥꯏꯔꯣ ꯇꯥꯔꯒꯦ꯫ ꯑꯁꯨꯝꯅ ꯍꯥꯏꯔꯛꯏ꯫ ꯅꯨꯄꯤ ꯑꯩꯈꯣꯏꯒꯤ ꯂꯤꯛꯂꯥꯏꯄꯥꯠ ꯑꯁꯦ ꯃꯃꯥꯡꯉꯩ ꯃꯇꯝꯗ ꯂꯥꯏꯒ ꯃꯤꯒ ꯄꯨꯟꯅ ꯇꯣꯠꯅ ꯇꯤꯟꯅꯗꯨꯅ ꯂꯩꯔꯤꯉꯩ ꯃꯇꯝꯗꯒꯤ ꯍꯧꯅ ꯂꯩꯔꯛꯂꯕ ꯄꯥꯠ ꯑꯃꯅꯤ꯫ ꯃꯇꯝ ꯑꯗꯨꯗꯗꯤ ꯄꯥꯠ ꯑꯁꯤꯒꯤ ꯃꯃꯤꯡ ꯑꯁꯦ ꯊꯝꯕꯥꯜ ꯄꯥꯠ ꯍꯥꯏꯅ ꯍꯥꯏꯅꯔꯝꯃꯤ ꯍꯥꯏ꯫ ꯏꯁꯤꯡꯒꯤ ꯂꯩꯔꯦꯝꯕ ꯂꯩꯔꯦꯜꯂꯥꯛꯄ ꯀꯧꯕ ꯃꯇꯤꯛ ꯃꯒꯨꯟ ꯂꯩꯔꯕ ꯂꯥꯏ ꯑꯃꯅ ꯅꯤꯡꯊꯧ ꯑꯣꯏꯗꯨꯅ ꯃꯐꯝꯁꯤꯗ ꯄꯥꯜꯂꯝꯃꯤ ꯍꯥꯏꯅ ꯑꯍꯜ ꯂꯃꯟꯁꯤꯡꯅ ꯇꯥꯛꯄꯤꯔꯝꯃꯤ꯫ ꯃꯄꯨꯔꯣꯏꯕꯅ ꯋꯥꯔꯤ ꯂꯤꯔꯛꯄꯗꯨꯗ ꯂꯤꯛꯂꯥꯁꯨ ꯃꯃꯥꯏ ꯑꯗꯨ ꯑꯣꯟꯁꯤꯜꯂꯛꯇꯨꯅ ꯃꯄꯨꯛꯅꯤꯡ ꯆꯪꯅ ꯇꯥꯖꯔꯝꯃꯤ꯫ ꯃꯔꯛꯇꯨ ꯊꯠꯂꯗꯨꯅ ꯑꯗꯨꯗꯤ ꯀꯩꯒꯤꯅꯣ ꯊꯝꯕꯥꯜ ꯄꯥꯠ ꯍꯥꯏꯔꯝꯕꯗꯒꯤ ꯀꯔꯤꯒꯤ ꯂꯤꯛꯂꯥꯏꯄꯥꯠ ꯍꯥꯏꯅ ꯃꯃꯤꯡ ꯑꯣꯟꯈ꯭ꯔꯤꯕꯅꯣ ꯅꯨꯄꯥ? ꯑꯁꯨꯝꯅ ꯍꯪꯂꯝꯃꯤ꯫ ꯑꯗꯨꯒꯤꯁꯨ ꯋꯥꯔꯤ ꯂꯩꯔꯤ ꯅꯨꯄꯤ꯫ ꯂꯩꯔꯦꯜꯂꯥꯛꯄ ꯃꯥꯒꯤ ꯃꯑꯣꯡ ꯑꯅꯤꯈꯛ ꯂꯩꯔꯝꯃꯤ꯫ ꯑꯍꯜ ꯑꯗꯨꯒꯤ ꯃꯃꯤꯡꯅ ꯂꯤꯛꯂꯥꯏ ꯉꯥꯟꯕꯤ ꯀꯧꯔꯝꯃꯤ ꯑꯗꯨꯒ ꯑꯇꯣꯝꯕꯤꯗꯨꯒꯤ ꯃꯃꯤꯡꯅ ꯅꯣꯡꯊꯥꯡꯂꯩꯃ ꯍꯥꯏꯅ ꯀꯧꯔꯝꯃꯤ꯫ ꯃꯄꯥ ꯅꯤꯡꯊꯧ ꯂꯩꯔꯦꯜꯂꯥꯛꯄꯅ ꯈ꯭ꯋꯥꯏꯗꯒꯤ ꯅꯨꯡꯁꯤꯕꯁꯦ ꯃꯆꯥꯅꯨꯄꯤ ꯑꯍꯜ ꯂꯤꯛꯂꯥꯏ ꯉꯥꯟꯕꯤꯕꯨꯅꯤ꯫ ꯅꯣꯡꯃꯇ ꯂꯤꯛꯂꯥꯏ ꯉꯥꯟꯕꯤꯅ ꯄꯥꯝꯕ ꯊꯕꯛ ꯑꯃꯠꯇ ꯂꯩꯔꯦꯜꯂꯥꯛꯄꯅ ꯑꯊꯤꯡꯕ ꯑꯌꯦꯠꯄ ꯄꯤꯗꯅ ꯄꯥꯡꯊꯣꯛꯍꯜꯂꯝꯃꯤ꯫ ꯂꯤꯛꯂꯥꯏ ꯉꯥꯟꯕꯤꯗꯤ ꯂꯣꯟꯅ ꯃꯤꯑꯣꯏꯕ ꯇꯝꯕ ꯑꯣꯏꯕ ꯃꯥꯂꯦꯝ ꯀꯧꯕ ꯅꯨꯄꯥ ꯑꯃꯒ ꯂꯣꯟꯅ ꯅꯨꯡꯁꯤ ꯃꯔꯤ ꯊꯝꯂꯝꯃꯤ꯫ ꯂꯤꯛꯂꯥꯏ ꯉꯥꯟꯕꯤꯒꯤ ꯃꯅꯥꯎꯅꯨꯄꯤ ꯑꯣꯏꯔꯤꯕꯤ ꯅꯣꯡꯊꯥꯡꯂꯩꯃ ꯃꯥꯁꯨ ꯃꯁꯤꯒꯤ ꯑꯔꯣꯟꯕꯗꯣ ꯈꯪꯂꯗꯨꯅ ꯃꯆꯤꯟ ꯃꯅꯥꯎꯅꯤꯡꯉꯥꯏ ꯁꯪꯗꯥꯅꯔꯝꯃꯤ꯫ ꯅꯣꯡꯊꯥꯡꯂꯩꯃꯅ ꯀꯔꯤꯅꯣ ꯏꯆꯦꯝꯅ ꯇꯧꯕꯤꯔꯝꯂꯤꯕꯁꯤꯕꯣ? ꯄꯥꯕꯨꯡ ꯃꯍꯥꯔꯥꯖꯀꯤ ꯁꯅꯥꯃꯥꯏꯁꯨ ꯃꯆꯦꯠ ꯑꯃꯠꯇ ꯌꯦꯡꯕꯤꯗꯕ ꯏꯆꯦꯝꯕꯨ ꯅꯨꯄꯥ ꯑꯃꯠꯇ ꯂꯩꯖꯗꯕꯀꯣ ꯃꯤꯑꯣꯏꯕ ꯇꯝꯕ ꯑꯣꯏꯕ ꯃꯥꯒ ꯀꯔꯤꯒꯤ ꯅꯨꯡꯁꯤ ꯃꯔꯤ ꯂꯩꯅꯔꯤꯕꯅꯣ? ꯑꯁꯨꯝꯅ ꯃꯆꯦꯝꯅ ꯉꯥꯡꯂꯝꯃꯤ꯫ ꯏꯆꯦꯝꯒꯤ ꯏꯕꯦꯝꯃ ꯏꯆꯦꯗꯤ ꯅꯨꯡꯁꯤ ꯏꯄꯥꯛꯇ ꯏꯔꯥꯛꯅꯔꯕꯤꯅꯤ꯫ ꯇꯥꯏꯕꯪ ꯃꯤꯑꯣꯏꯕ ꯑꯣꯏꯔꯕꯁꯨ ꯃꯥꯒꯤ ꯃꯔꯨꯝ ꯊꯨꯞꯅ ꯍꯤꯡꯗꯨꯅ ꯄꯨꯟꯁꯤ ꯑꯁꯦ ꯂꯦꯜꯂꯒꯦ ꯈꯟꯈ꯭ꯔꯦ꯫ ꯑꯁꯨꯝꯅ ꯍꯥꯏꯔꯛꯏ꯫ ꯅꯣꯡꯊꯥꯡꯂꯩꯃꯅ ꯑꯃꯨꯛ ꯀꯔꯤꯅꯣ ꯏꯆꯦꯝꯅ ꯈꯜꯂꯤꯕꯗꯨꯕꯣ? ꯂꯥꯏꯌꯥꯝ ꯀꯌꯥꯒꯤ ꯃꯃꯥꯡꯗ ꯄꯥꯕꯨꯡ ꯃꯍꯥꯔꯥꯖꯇꯤ ꯏꯀꯥꯏꯕꯤꯔꯨ ꯈꯨꯝꯂꯅꯤ꯫ ꯑꯗꯨꯒꯤꯁꯨ ꯃꯊꯛꯇ ꯏꯆꯦꯝꯅ ꯇꯥꯏꯕꯪ ꯃꯤꯑꯣꯏꯕ ꯑꯃꯒ ꯅꯨꯡꯁꯤ ꯃꯔꯤ ꯂꯩꯅꯩ ꯍꯦꯛ ꯈꯪꯂꯛꯄꯗ ꯄꯥꯕꯨꯡ ꯃꯍꯥꯔꯥꯖꯇꯤ ꯍꯦꯟꯅ ꯃꯩ ꯍꯧꯅ ꯁꯥꯎꯈ꯭ꯔꯅꯤ꯫ ꯑꯁꯨꯝꯅ ꯍꯥꯏꯔꯛꯏ꯫ ꯃꯅꯥꯎꯅ ꯐꯅ ꯍꯥꯏꯖꯔꯕꯁꯨ ꯃꯊꯃꯣꯏꯗꯗꯤ ꯅꯨꯡꯁꯤꯔꯨꯕ ꯀꯧꯕꯅꯤꯅ ꯂꯤꯛꯂꯥꯏ ꯉꯥꯟꯕꯤ ꯃꯍꯥꯛꯅꯗꯤ ꯃꯥꯒꯤ ꯅꯨꯡꯁꯤꯕꯒꯤꯗꯃꯛ ꯈꯣꯡꯐꯝ ꯂꯦꯡꯗꯨꯅ ꯂꯦꯞꯂꯝꯃꯤ꯫ ꯅꯣꯡꯃꯒꯤ ꯅꯨꯃꯤꯠ ꯑꯃꯗ ꯂꯤꯛꯂꯥꯏ ꯉꯥꯟꯕꯤ ꯑꯃꯗꯤ ꯃꯥꯒ ꯅꯨꯡꯁꯤꯅꯖꯕ ꯇꯥꯏꯕꯪ ꯃꯤꯑꯣꯏꯕ ꯇꯝꯕ ꯑꯣꯏꯔꯤꯕ ꯃꯥꯂꯦꯝꯒ ꯅꯨꯡꯁꯤ ꯋꯥꯔꯤ ꯁꯥꯗꯨꯅ ꯊꯝꯕꯥꯜ ꯄꯥꯠ ꯑꯁꯤꯒꯤ ꯄꯥꯠꯄꯥꯟꯗ ꯐꯝꯗꯨꯅ ꯂꯩꯔꯤꯉꯩ ꯂꯩꯔꯦꯜꯂꯥꯛꯄ ꯃꯥꯅ ꯊꯦꯡꯅꯈꯤꯔꯝꯃꯤ꯫ ꯃꯆꯥ ꯂꯤꯛꯂꯥꯏ ꯉꯥꯟꯕꯤꯒ ꯇꯥꯏꯕꯪ ꯃꯤꯑꯣꯏꯕ ꯇꯝꯕ ꯑꯣꯏꯔꯤꯕ ꯃꯥꯂꯦꯝꯒ ꯅꯨꯡꯁꯤ ꯃꯔꯤ ꯂꯩꯅꯩ ꯍꯥꯏꯅ ꯈꯪꯂꯛꯄ ꯃꯇꯝꯗ ꯂꯩꯔꯦꯜꯂꯥꯛꯄ ꯃꯥꯗꯤ ꯑꯁꯥꯎ ꯈꯝꯕꯤ ꯃꯩ ꯍꯧꯈꯤꯕꯅ ꯃꯥꯂꯦꯝꯕꯨ ꯐꯥꯗꯨꯅ ꯂꯩꯕꯥꯛ ꯄ꯭ꯔꯖꯥ ꯃꯤꯌꯥꯝ ꯃꯥꯡꯗ ꯄꯨꯊꯣꯛꯇꯨꯅ ꯍꯤꯡꯅ ꯍꯤꯡꯅ ꯃꯩ ꯊꯥꯗꯨꯅ ꯍꯥꯠꯈꯤꯔꯝꯃꯤ꯫ ꯂꯩꯔꯦꯜꯂꯥꯛꯄꯒꯤ ꯑꯁꯥꯎꯕꯗꯨꯗꯤ ꯃꯥꯂꯦꯝꯕꯨ ꯍꯥꯠꯂ ꯐꯥꯎꯕ ꯏꯪꯊꯧ ꯍꯥꯏꯕ ꯌꯥꯗꯕꯅ ꯃꯆꯥ ꯑꯅꯤꯕꯨ ꯌꯦꯡꯂꯗꯨꯅ ꯉꯥꯡꯕ ꯌꯥꯕ ꯉꯥꯡꯂꯝꯃꯤ꯫ ꯑꯩꯅ ꯅꯈꯣꯏꯕꯨ ꯌꯥꯝꯅ ꯅꯨꯡꯁꯤꯅ ꯅꯈꯣꯏꯅ ꯍꯥꯏꯕꯗ ꯇꯧꯍꯟꯗꯨ ꯂꯥꯛꯄꯒꯤ ꯃꯍꯩꯔꯣ ꯉꯁꯤ ꯑꯩꯅ ꯂꯥꯏꯌꯥꯝ ꯀꯌꯥꯒꯤ ꯃꯃꯥꯡꯗ ꯏꯀꯥꯏꯕꯤꯔꯨ ꯈꯨꯝꯂꯤꯕꯁꯦ ꯍꯥ? ꯑꯁꯨꯝꯅ ꯃꯆꯥ ꯑꯅꯤꯕꯨ ꯌꯦꯡꯗꯨꯅ ꯉꯥꯡꯂꯝꯃꯤ꯫ ꯂꯤꯛꯂꯥꯏ ꯉꯥꯟꯕꯤ ꯃꯥꯗꯤ ꯀꯞꯆꯕ ꯅꯠꯇꯅ ꯃꯄꯥꯕꯨꯡꯗ ꯀꯔꯤꯁꯨ ꯍꯥꯏꯕ ꯉꯝꯖꯔꯝꯗꯦ꯫ ꯃꯔꯝꯗꯤ ꯂꯤꯛꯂꯥꯏ ꯉꯥꯟꯕꯤ ꯃꯃꯥ ꯍꯥꯏꯕꯗꯨ ꯑꯣꯏꯒꯗꯧꯔꯤ꯫ ꯃꯆꯥꯒ ꯃꯤꯑꯣꯏꯕ ꯑꯃꯒ ꯂꯣꯟꯅ ꯅꯨꯡꯁꯤ ꯃꯔꯤ ꯂꯩꯅꯔꯝꯕꯒꯤ ꯑꯁꯥꯎ ꯈꯝꯕꯤ ꯃꯩ ꯍꯧꯔꯤꯉꯩ ꯃꯇꯝꯁꯤꯗ ꯃꯆꯥ ꯂꯩꯁꯥꯕꯤꯁꯤꯅ ꯅꯥꯎꯄꯨꯔꯦ ꯍꯥꯏꯕ ꯋꯥꯐꯝ ꯑꯁꯤ ꯈꯪꯂꯛꯄꯗ ꯂꯩꯔꯦꯜꯂꯥꯛꯄꯗꯤ ꯍꯦꯟꯅ ꯁꯥꯎꯈꯤꯕ ꯍꯥꯏꯕꯗꯨ ꯑꯣꯏꯔꯗꯨꯅ ꯂꯩꯔꯦꯜꯂꯥꯛꯄꯅ ꯃꯆꯥꯅꯨꯄꯤ ꯑꯅꯤꯕꯨ ꯄꯨꯗꯨꯅ ꯊꯝꯕꯥꯜ ꯄꯥꯠ ꯇꯝꯅ ꯂꯥꯛꯇꯨꯅ ꯃꯆꯥ ꯑꯅꯤꯕꯨ ꯌꯦꯡꯂꯗꯨꯅ ꯍꯥꯏꯔꯛꯏ꯫ ꯂꯩꯔꯦꯜꯂꯥꯛꯄꯅ ꯃꯆꯥ ꯑꯅꯤꯕꯨ ꯄꯨꯗꯨꯅ ꯊꯝꯕꯥꯜ ꯄꯥꯠ ꯇꯝꯅ ꯂꯥꯛꯇꯨꯅ ꯃꯆꯥ ꯑꯅꯤꯕꯨ ꯌꯦꯡꯂꯗꯨꯅ ꯍꯥꯏꯔꯛꯏ꯫ ꯅꯈꯣꯏ ꯑꯅꯤꯕꯨ ꯑꯩꯅ ꯉꯁꯤ ꯍꯥꯏꯕ ꯅꯨꯃꯤꯠ ꯑꯁꯤꯗꯒꯤ ꯂꯥꯏꯌꯥꯝ ꯀꯌꯥꯒꯤ ꯃꯔꯛꯇꯒꯤ ꯏꯟꯊꯣꯛꯂꯕꯅꯤ꯫ ꯅꯄꯨꯟꯁꯤ ꯑꯗꯨꯅ ꯂꯣꯏꯗ꯭ꯔꯤ ꯐꯥꯎꯕ ꯊꯝꯕꯥꯜ ꯄꯥꯠꯀꯤ ꯏꯔꯣꯟꯅꯨꯡ ꯑꯁꯤꯗ ꯀꯩꯁꯨꯝ ꯁꯪꯑꯣꯏꯅ ꯐꯥꯖꯤꯟꯗꯨꯅ ꯂꯩꯔꯣ꯫ ꯅꯪꯒꯤ ꯈꯣꯏꯖꯤ ꯈꯥꯒꯤ ꯅꯋꯥꯗꯨꯁꯨ ꯇꯥꯏꯕꯪ ꯈꯣꯡꯗꯥꯕ ꯉꯝꯗꯅ ꯂꯦꯝꯅꯃꯛ ꯃꯥꯡꯕ ꯑꯣꯏꯌꯨ꯫ ꯑꯁꯨꯝꯅ ꯌꯥꯝꯅ ꯁꯥꯎꯅ ꯍꯥꯏꯔꯛꯏ꯫ ꯂꯤꯛꯂꯥꯏ ꯉꯥꯟꯕꯤꯁꯨ ꯀꯞꯅ ꯀꯞꯅ ꯄꯥꯕꯨꯡ ꯃꯍꯥꯔꯥꯖ
Namuam lam ke lam haibi aibo oin thambal pat asigi ironung da phazin tuna thabi Hinaw gidi marana matalay tabi Mahmudi Pabong Maharaj na Hamog tangang piyo Pabong Maharaj Asum na mapabong imakong kondo na liglay ngambi na kap na haijarami Nung thanglay masu kap na Pabong Maharaj na Natsay ko ibumog tanong sibi Pabong gikalaba mitsahedo tagi Natsay ko ibumog takan biyo Pabong Nung siraba matsa anina Adum na matamoy sok na kaptun laribado Larilak pa masu yeng mga ngamzadji Larilak pa su tap na Masaliklay ngambi da yeng na duna Ayin hai krabadi Loirabadi Nangi ko'y sikha ginawa duso Taibong kungdaba ngamda ng bangdagani Tambalpat asidagi Nakoy Liyang mga ngamda na Pasinun su lairagani Asum na haiday Masanong tanglay mada yeng na duna Amuk makataray Nangso Nasiyam ni Arwan ba sibu kang na Haidok na Luot na laypa ginaral aduna Tambalpat asida Pasin duna Napunsi sut pa lairagani Nakoy ginapamda Tharbi mi sibo Kukhan mapamlabadi Tambalpat asida kumlagpa Miruan binupi taray kitaway Ay pamda katlamata matuda Nakoy mi sidagi Kokpunga mo oizaro Asum na hiramlaga larilakpa Mapam madudagi halway kirami Numit adudagi hawduna liglay ngambi amadi nongtang laymana Tambalpat asida wana Miruan binupi kumlagpa ngayduna lay kirami Liglay ngambi magi koisi khaw ginawa adusu taibang phawbung ngamkhidana adumak mangkhirami Matam madudagi hawduna Tambalpat haina khangnaramba pat asibu ngasidi liglay pat haina khangnakibani asumna magi nupi liglada tumthina wari libirami liglado wari du tarubudagi masado akibana pungyom yom bahaybdu oikhirami tumthinna maram maduna miron binupi mata liglay pat kumkhidabani he kumlubada angang unabada Mama oibi magi yaibi soidana mangani maram silaibana aina nangbu liglay pata kumdanaba aina nangbu thingmani asum nairi as talli laima aikoyunggasu adum naknanaga leire asumna masina sonjai masadu su tusung laduna makuduna phatphat nandu lei tomthin nokfet tawna pharese asem wori su khanglabani na law nang nanga phaningmudo pharsi law asumna Liglagi makut adu singladuna haire Liglasu hatu adu makut adu kanthok laduna As tale Ay sibuga ngamkhiroi ko Nang adum hagisu pharusu Chalo Asum na haire Tomthin nok laduna Nang bunumi khudingi liglay pata kumduna Nga phaw pudina yamgang daine Isaw gyam lang daine Aduna ngasi jasi lawse Lao Liglay pata kumduna nga phawraseba Liglasu kina Yaroi Adudi mi ay khangdabagi haibani hausiti khanglabanina ay satlaroi ay sibaga ngamkhiroiba si haiduna masadu matum tasinduna phamung adugi masi mada laikhirami tomthin sunokduna magi nupi liglagi matawadu ngahek inglamlaga masadu iru sadeng busakhirami liglasu liglay patki asengmu waridu tarubadagi masada kiraduna amuk hana liglay pata kumlaga nga phabada mapudi haina saurambadu tawkhijre Somdana hingsa buktani taibang thawai panba kayana tumnai nakraba matam asida liglay patke irol nung adudagi nongthang layma amadi liglay ngambi makoy animu phagulaktuna ahingi matam asida pat aduda iroiduna harang nungai na sanaduna layrami liglay ngambi na ibagi kalab mi jedu ki matik mayayna irol nung asida hasinduna pat asida isu hedok ngamdana isil inawna jahisa kaya pat asil layrakli base panadi kuire Kangdrada, bad asida dumak, punsi supa, pasinduna, bandi oina lay durabra. Kangdrada ichid inawsi. Asumna, manaw nupibu yeng laduna, matway nungay na haizare, nung tang laymana. Karigi jimna, wakalan tabiribano, nung manatraga nung mudi, aikoy isu, ining tamatamamadi, soy na laki gani. Miruan binupitare sugadaba, amat ang harabani iti. Aduna handagti, miruan binupi mahek ubaga, lina taba yadi ko. Asumna masibu ko ladun haire adumna ahinga duma masimanaw nungay rib wari kaya sa aduna adumang hawkhiduna amam angan sinar matam adwaida masimanaw anidu irol nung daluptha kirami
ꯃꯊꯪꯒꯤ ꯅꯨꯃꯤꯠ ꯍꯥꯏꯕꯗꯨ ꯑꯣꯏꯔꯛꯂꯦ ꯇꯣꯝꯊꯤꯟꯁꯨ ꯍꯥꯟꯅꯒꯨꯝ ꯄꯥꯠꯇ ꯀꯨꯝꯗꯨꯅ ꯉꯥ ꯐꯥꯕ ꯆꯠꯅꯕ ꯁꯦꯝ ꯁꯥꯔꯛꯄ ꯃꯇꯝ ꯑꯗꯨꯋꯥꯏꯗ ꯂꯤꯛꯂꯥꯁꯨ ꯃꯀꯣꯛꯇ ꯀꯣꯛꯁꯦꯠ ꯑꯃ ꯁꯦꯠꯂꯗꯨꯅ ꯃꯈ꯭ꯋꯥꯡꯗ ꯇꯨꯡꯒꯣꯟ ꯑꯃꯁꯨ ꯌꯥꯟꯁꯤꯜꯂꯗꯨꯅ ꯇꯧꯔꯛꯂꯤꯕ ꯃꯇꯧ ꯑꯗꯨ ꯎꯔꯗꯨꯅ ꯅꯨꯄꯤ ꯅꯪꯕꯨ ꯉꯔꯥꯡꯗ ꯄꯥꯠ ꯀꯨꯝꯂꯔꯣꯏ ꯍꯥꯏꯈꯤꯕꯗꯥꯏꯅꯦ ꯂꯤꯛꯂꯥꯁꯨ ꯃꯄꯨꯔꯣꯏꯕꯗ ꯌꯦꯡꯂꯗꯨꯅ ꯏꯁꯝ ꯁꯝꯅ ꯀꯩꯅꯣ ꯑꯩꯗꯤ ꯄꯥꯠꯇ ꯀꯨꯝꯒꯗꯕꯁꯨ ꯅꯠꯇꯅ ꯃꯤ ꯉꯥ ꯐꯥꯅꯕ ꯇꯧꯖꯕꯅꯤ ꯑꯁꯨꯝꯅ ꯍꯥꯏꯔꯝꯂꯒ ꯃꯄꯥꯟ ꯑꯗꯣꯝꯗ ꯊꯣꯛꯈꯤꯔꯝꯃꯤ ꯇꯣꯝꯊꯤꯟ ꯃꯀꯣꯛꯇꯨ ꯃꯈꯨꯠ ꯑꯅꯤꯅ ꯈꯣꯔꯣꯛ ꯈꯣꯔꯣꯛ ꯈꯣꯠꯇꯨꯅ ꯀꯔꯤ ꯅꯨꯄꯤꯅꯣ ꯃꯁꯤꯕꯣ ꯑꯁꯨꯛ ꯉꯥꯡꯅ ꯋꯥꯕꯁꯤꯕꯣ ꯑꯁꯨꯝꯅ ꯃꯁꯤꯅ ꯁꯣꯜꯂꯗꯨꯅ ꯍꯥꯊꯨ ꯍꯥꯊꯨ ꯃꯄꯥꯟ ꯑꯗꯣꯝꯅ ꯊꯣꯔꯛꯄꯗꯗꯤ ꯇꯣꯝꯊꯤꯟ ꯊꯣꯡꯖꯤꯜ ꯑꯗꯨꯗ ꯆꯞ ꯌꯨꯡꯅ ꯂꯦꯞꯇꯨꯅ ꯀꯔꯤꯒꯨꯝꯕ ꯑꯃ ꯌꯦꯡꯗꯨꯅ ꯏꯉꯛꯉꯛꯅ ꯂꯩꯈ꯭ꯔꯦ ꯃꯄꯥꯟ ꯑꯗꯨꯗ ꯆꯥꯎꯔꯕ ꯄꯨꯟ ꯑꯃꯒꯤ ꯃꯅꯨꯡꯗ ꯃꯥꯅ ꯉꯔꯥꯡ ꯐꯥꯔꯛꯄ ꯉꯥ ꯃꯌꯥꯝ ꯑꯗꯨ ꯍꯥꯞꯆꯤꯟꯗꯨꯅ ꯂꯤꯛꯂꯥꯅ ꯐꯥꯗꯨꯅ ꯃꯥꯒꯤ ꯌꯥꯜꯂꯤꯕ ꯇꯨꯡꯒꯣꯜ ꯑꯗꯨꯗ ꯑꯃꯨꯛ ꯍꯥꯞꯂꯝꯃꯤ ꯇꯣꯝꯊꯤꯟ ꯀꯔꯤꯅꯣ ꯃꯥꯒꯤ ꯅꯨꯄꯤꯅ ꯇꯧꯔꯤꯁꯤꯕꯨ ꯈꯟꯗꯨꯅ ꯀꯔꯤꯅꯣ ꯅꯨꯄꯤ ꯅꯪꯅ ꯇꯧꯏꯗꯨꯕꯣ ꯑꯁꯨꯝꯅ ꯍꯪꯂꯛꯏ ꯂꯤꯛꯂꯥꯁꯨ ꯃꯇꯨꯡ ꯑꯣꯟꯊꯣꯛꯇꯨꯅ ꯌꯦꯡꯂꯛꯄꯗ ꯃꯄꯨꯔꯣꯏꯕ ꯂꯦꯞꯇꯨꯅ ꯂꯩꯔꯝꯂꯤꯕꯗꯨ ꯎꯔꯤ ꯂꯤꯛꯂꯥꯁꯨ ꯑꯆꯧꯕ ꯄꯨꯟ ꯑꯗꯨꯗ ꯃꯈꯨꯠꯇ ꯍꯨꯝꯅ ꯀꯔꯤꯅꯣ ꯅꯨꯄꯥ ꯉꯥ ꯐꯥꯔꯤꯅꯦ ꯑꯩꯒꯤꯁꯦ ꯅꯪꯁꯨ ꯆꯠꯀꯗꯕꯗꯣ ꯀꯣꯛ ꯆꯠꯈ꯭ꯔꯣ ꯑꯁꯨꯝꯅ ꯍꯥꯏꯔꯛꯏ ꯇꯣꯝꯊꯤꯟꯁꯨ ꯅꯣꯛꯂꯗꯨꯅ ꯃꯥꯒꯤ ꯅꯨꯄꯤꯒꯤ ꯃꯊꯣꯡ ꯆꯥꯗꯕ ꯃꯇꯧ ꯑꯗꯨ ꯌꯦꯡꯂꯗꯨꯅ ꯑꯉꯧꯕꯤꯁꯤꯗꯤ ꯑꯁꯨꯝꯅ ꯍꯥꯏꯔꯝꯂꯒ ꯇꯣꯝꯊꯤꯟꯁꯨ ꯄꯥꯠ ꯑꯗꯣꯝꯗ ꯀꯨꯝꯈꯔꯦ ꯑꯗꯨꯝꯅ ꯃꯇꯝꯅ ꯂꯦꯞꯇꯅ ꯍꯧꯈꯤꯕꯅ ꯆꯌꯣꯜ ꯑꯃꯒꯤ ꯃꯇꯨꯡꯗꯗꯤ ꯅꯨꯡꯊꯤꯜ ꯋꯥꯏꯔꯝꯒꯤ ꯃꯇꯝ ꯑꯃꯗ ꯇꯐꯤꯡ ꯇꯣꯝꯊꯤꯟꯅ ꯍꯥꯊꯨ ꯍꯥꯊꯨ ꯊꯣꯔꯛꯂꯤꯕꯗꯨ ꯄꯥꯠ ꯑꯗꯨꯗ ꯉꯥ ꯐꯥꯔꯝꯕ ꯃꯧ ꯅꯍꯥ ꯑꯃ ꯑꯅꯤꯅ ꯎꯔꯝꯃꯤ ꯃꯧ ꯅꯍꯥ ꯑꯃꯅ ꯏꯕꯨꯡꯉꯣ ꯇꯣꯝꯊꯤꯟ ꯀꯩꯗꯧꯔꯦ ꯏꯄꯥ ꯄꯥꯈꯠꯂꯤꯕꯗꯤ ꯑꯁꯨꯝꯅ ꯇꯣꯝꯊꯤꯟꯅ ꯌꯦꯡꯂꯗꯨꯅ ꯍꯪꯂꯝꯃꯤ ꯏꯇꯩꯃ ꯅꯅꯥꯎ ꯅꯨꯄꯤꯗꯣ ꯀꯔꯤꯅꯣꯝ ꯇꯧꯍꯧꯔꯦ ꯑꯗꯨꯅ ꯅꯅꯥꯎ ꯑꯩꯁꯨ ꯃꯥꯌꯣꯛꯅꯕꯤ ꯑꯃꯥꯏꯕꯤ ꯑꯝꯇ ꯀꯧꯔꯨꯒꯦ ꯍꯥꯏꯅ ꯇꯧꯕꯅꯤ ꯑꯁꯨꯝꯅ ꯈꯨꯝꯂꯛꯏ ꯃꯧ ꯅꯍꯥꯗꯨꯅ ꯑꯃꯨꯛ ꯉꯥꯏꯈꯣꯅꯦ 이베메 릭라보 마구 마타 수락라브라냐 아숨나 항리 수르브니 데이마 ngasi hayengsida thoklani haina takpiramlabani adoi deima lanadi lobino nanawdo ngatomta lehubani nanawna halakchu phawbudang ideima khoina ngakti yengsinbiram asumna hairamlaga tomthin ipa pakhana senkhirami mauna ama aniduna pat adudagi thuna kakhakhiduna tomthingi mayum adomda loina chatnakhirami tomthin hairamliba paw adu irul nungta tangsilin ondu lairiba nungthang leimna tahaurami hais wana ngaijarakpa nimit ado asidi yoraklidana kanadi isimgi mapamda pause tamlukige si khanduna nungthang leimasu maselik laingambibu thiba satkirami tomthinna mayoknabi amaibi mapuduna laktuna tomthinna paw hairamba maunha ama niduna hana angang unabda sangadaba potlam jairam kaya silangwa loidun leiramle liklasu yamna wana laukhongdu leijari mayoknabi amaibi dusu yorakpaga liklana wana khanglamlibudu uraduna leramliu mauna amani duga makhoi mayam sangduna liklagi mateng pangbirami adubu tomthindi magi nupina wana laukhongduna awa chaina khangjari-badu taba ngamjaduna manakong du menduna khanglami masadu su pakhatpana leitaba ngamjaramde mabukningda sembiu mapu mangonda magi nupi amadi taibong phorokadoriba masa sibu asoi angam amata yahonbigano haina mathwai wana thongni jadu leirami nongthang leimasu masedo sumsum thido lakpada masega thengnaraduna wari pumba masemgi maphamna tamlami aduga nongthang leimana iche ngasigi tanja sitabuni isil inauna wana ngairaklibase aduna mama oiribidugi yaibi lawduna aikhogi akan misai asidagi nanthoknabu hotnaurase asum naire liklai ngambina adubu mama oibidugi maphamda aikhoina iralangsinbu oina thokloijani inaw ipagi mise dugi madui wangmuda pat asida khongdarakpa miron binupi masunattabanina aikoi mabu yaibi lawba haibase wado haiba loijringai nongthang leimana aidi khangde isemna maram oiraga aibusu ipagi sarak phangduna chahisa kaya se pat asigi rol nungda phasindu leiraklabani maram aduna aidi mama oiribisibu yaibi lawduna iningtamna hotnaurani asumna yam saung hairamlaga nongthang leima irol nung adudagi ithak aduda phawgatkhre liklai ngambisu magi maralna manawna ngasi phawba awasaina phanglibani si khalubada masana pamdana mama oiribi liklabu yaibi lawuda tarami ngaihakti wakhal khanjanaramlaga liklai ngambisu irol nung adudagi ithak adomda phawgalakladuna manawgi matung inakhirami somda liklasu laukhongduna awasaina kaya khangjari mapal adomdana tomthina mathamoi adu leitaba ngamjaduna sumang aduda hangat handa chatladuna leijari adubu nongthang leima amadi liklai ngambi makhoi anisu
ꯃꯈꯣꯏ ꯌꯥꯏꯐꯅꯕꯒꯤꯗꯃꯛ ꯃꯈꯣꯏꯕꯨ ꯂꯩꯔꯩ ꯂꯥꯛꯄꯒꯤ ꯑꯀꯟꯕ ꯃꯤꯁꯩ ꯑꯗꯨꯗꯒꯤ ꯀꯣꯛꯅꯕ ꯂꯤꯛꯂꯥꯕꯨ ꯍꯥꯠꯅꯕ ꯁꯦꯝ ꯁꯥꯗꯨꯅ ꯇꯥꯡꯖꯂꯤꯟ ꯑꯣꯟꯗꯨꯅ ꯂꯥꯛꯂꯝꯃꯤ ꯀꯔꯤꯕꯨ ꯊꯣꯛꯀꯗꯧꯔꯤ ꯃꯈꯣꯏꯒꯤ ꯃꯅꯤꯡ ꯇꯝꯅꯕ ꯏꯁꯝ ꯁꯝꯖꯕꯤ ꯏꯉꯥꯎ ꯉꯥꯎꯖꯕꯤ ꯂꯤꯛꯂꯥꯒꯤ ꯌꯥꯏꯕꯤ ꯂꯧꯈꯤꯕ ꯇꯥꯔꯦ ꯑꯗꯨꯕꯨ ꯄꯨꯟꯁꯤꯒꯤ ꯑꯍꯥꯟꯕ ꯑꯣꯏꯅ ꯐꯪꯖꯒꯗꯕ ꯃꯆꯥꯗꯨꯕꯨ ꯈꯧꯔꯥꯡꯅ ꯉꯥꯏꯔꯤꯕ ꯇꯣꯝꯊꯤꯟꯗꯤ ꯃꯥꯒꯤ ꯅꯨꯄꯤꯒꯤ ꯑꯔꯣꯏꯕ ꯑꯣꯏꯈꯤ ꯃꯇꯝꯗ ꯀꯔꯤ ꯑꯣꯏꯒꯅꯤ ꯇꯝꯕ ꯉꯝꯂꯝꯗꯦ ꯉꯥꯏꯍꯥꯛ ꯑꯗꯨꯗꯤ ꯀꯟꯅ ꯀꯟꯅ ꯂꯥꯎ ꯂꯥꯎꯗꯨꯅ ꯑꯋꯥ ꯆꯩꯅꯥ ꯑꯗꯨ ꯈꯪꯂꯝꯂꯒ ꯂꯤꯛꯂꯥ ꯇꯨꯃꯤꯟꯅ ꯂꯩꯈꯤꯔꯝꯃꯤ ꯂꯤꯛꯂꯥꯒꯤ ꯂꯥꯎꯕꯒꯤ ꯈꯣꯟꯖꯦꯜ ꯑꯗꯨꯒꯤ ꯃꯍꯨꯠꯇ ꯄꯤꯛꯂꯤꯕ ꯅꯋꯥ ꯑꯃꯅ ꯀꯞꯂꯛꯄꯒꯤ ꯈꯣꯟꯖꯦꯜ ꯑꯃ ꯇꯥꯔꯛꯂꯝꯃꯤ ꯂꯤꯛꯂꯥꯗꯤ ꯋꯥꯕꯅ ꯃꯁꯥꯗꯨ ꯐꯖꯥꯛ ꯇꯥꯔꯦ ꯍꯨꯃꯥꯡꯅ ꯃꯁꯥꯗꯨ ꯄꯨꯡꯂꯨꯞ ꯂꯨꯞꯂꯗꯨꯅ ꯁꯣꯔꯗꯨ ꯆꯥꯎꯅ ꯆꯥꯎꯅ ꯍꯣꯟꯗꯨꯅ ꯂꯩꯔꯤ ꯇꯥꯟꯖꯥꯁꯤꯗ ꯉꯁꯥꯏꯗꯒꯤ ꯉꯥꯏꯗꯨꯅ ꯂꯩꯔꯝꯕ ꯅꯣꯡꯊꯥꯡꯂꯤ ꯃꯃꯥꯗꯤ ꯍꯔꯥꯎꯅ ꯅꯣꯛꯐꯦꯠ ꯇꯧꯔꯝꯗꯨꯅ ꯃꯥꯒꯤ ꯇꯝꯊꯤꯔꯕ ꯁꯛꯇꯤ ꯑꯃ ꯂꯤꯛꯂꯥꯒꯤ ꯃꯁꯥꯗ ꯐꯠ ꯂꯥꯎꯅ ꯀꯥꯞꯁꯤꯟꯈ꯭ꯔꯤ ꯇꯣꯝꯊꯤꯟ ꯑꯉꯥꯡꯒꯤ ꯈꯣꯟꯖꯦꯜ ꯇꯥꯔꯛꯄꯗꯨꯗ ꯍꯔꯥꯎꯅ ꯃꯥꯏꯊꯣꯡꯗ ꯅꯣꯛꯐꯦꯠ ꯇꯧꯈ꯭ꯔꯤ ꯉꯁꯥꯏꯗꯒꯤ ꯂꯥꯡꯇꯛꯅꯔꯝꯕ ꯀꯌꯥ ꯑꯗꯨ ꯀꯣꯛꯈꯤꯗꯨꯅ ꯃꯁꯥꯒꯤ ꯃꯥꯏꯊꯣꯡ ꯌꯦꯡꯅꯤꯡꯕꯒꯤ ꯏꯈꯧ ꯂꯥꯡꯕ ꯑꯃꯃꯨꯛ ꯇꯣꯝꯊꯤꯟꯒꯤ ꯃꯁꯥꯗ ꯐꯥꯎꯔꯛꯂꯝꯃꯤ ꯑꯗꯨꯝꯅ ꯂꯩꯔꯤꯉꯩ ꯃꯥꯌꯣꯛꯅꯕꯤꯗꯨꯅ ꯐꯤ ꯑꯃꯅ ꯌꯣꯝꯂꯗꯨꯅ ꯑꯉꯥꯡ ꯑꯗꯨ ꯄꯝꯗꯨꯅ ꯄꯨꯊꯣꯔꯛꯏ ꯑꯗꯨꯒ ꯑꯃꯥꯏꯕꯤꯗꯨꯅ ꯍꯥꯏꯔꯛꯏ ꯏꯕꯨꯡꯉꯣ ꯇꯣꯝꯊꯤꯟ ꯅꯪꯕꯨ ꯅꯆꯥꯅꯨꯄꯥ ꯑꯁꯦ ꯌꯦꯡꯖꯔꯨ ꯂꯥꯎꯅꯦ ꯑꯁꯨꯝꯅ ꯀꯧꯔꯛꯏ ꯇꯣꯝꯊꯤꯟ ꯊꯤꯟꯊꯗꯅ ꯆꯦꯟꯁꯤꯜꯂꯛꯇꯨꯅ ꯃꯆꯥꯕꯨ ꯌꯦꯡꯂꯗꯨꯅ ꯅꯣꯛꯐꯦꯠ ꯇꯧꯖꯩ ꯑꯃꯥꯏꯕꯤꯗꯨꯅ ꯀꯌꯥꯗ ꯅꯨꯡꯁꯤꯔꯤꯕꯅꯣ ꯌꯦꯡꯉꯨꯅꯦ ꯁꯤ ꯍꯥꯏꯗꯨꯅ ꯃꯆꯥꯕꯨ ꯇꯣꯝꯊꯤꯟꯗ ꯄꯤꯕꯤꯔꯛꯏ ꯇꯣꯝꯊꯤꯟꯁꯨ ꯃꯆꯥꯕꯨ ꯍꯩꯕꯣꯏ ꯍꯩꯇꯕꯣꯏ ꯄꯝꯂꯗꯨꯅ ꯅꯣꯛꯆꯔꯤ ꯑꯗꯨꯒ ꯑꯃꯨꯛ ꯃꯥꯌꯣꯛꯅꯕꯤ ꯑꯃꯥꯏꯕꯤꯗꯨꯗ ꯌꯦꯡꯂꯗꯨꯅ ꯇꯣꯝꯊꯤꯟꯅ ꯏꯃꯥ ꯑꯃꯥꯏꯕꯤ ꯅꯃꯧꯗꯤ ꯀꯩꯁꯨ ꯇꯧꯗꯕ ꯅꯠꯇ꯭ꯔꯣ ꯑꯁꯨꯝꯅ ꯍꯪꯖꯔꯝꯃꯤ ꯃꯥꯌꯣꯛꯅꯕꯤ ꯑꯃꯥꯏꯕꯤꯗꯨꯁꯨ ꯅꯣꯛꯐꯦꯠ ꯇꯧꯔꯗꯨꯅ ꯏꯃꯧꯁꯨ ꯃꯁꯥ ꯀꯔꯤꯁꯨ ꯋꯥꯗꯣ ꯍꯥꯏꯕ ꯂꯣꯏꯗ꯭ꯔꯤꯉꯩ ꯏꯃꯨꯡ ꯑꯗꯣꯝꯗ ꯂꯤꯛꯂꯥ ꯂꯤꯛꯂꯥ ꯑꯁꯨꯝꯅ ꯍꯥꯏꯅ ꯀꯟꯅ ꯀꯟꯅ ꯀꯧꯔꯛꯏ ꯃꯧ ꯅꯍꯥ ꯑꯃ ꯌꯥꯝꯅ ꯐꯤꯡꯅ ꯆꯦꯟꯊꯣꯔꯛꯇꯨꯅ ꯏꯃꯥ ꯃꯥꯏꯕꯤ ꯏꯅꯥꯎꯁꯤ ꯃꯁꯤ ꯂꯦꯡꯈꯤꯗ꯭ꯔꯤ ꯏꯅꯥꯎꯗꯣ ꯀꯩꯅꯣꯝꯃ ꯇꯧꯍꯧꯔꯤ ꯑꯁꯨꯝꯅ ꯂꯥꯎꯔꯛꯏ ꯑꯃꯥꯏꯕꯤꯗꯨꯁꯨ ꯍꯥꯊꯨ ꯍꯥꯊꯨ ꯏꯃꯨꯡ ꯑꯗꯣꯝꯗ ꯆꯦꯟꯁꯤꯟꯈꯤꯔꯝꯃꯤ ꯇꯣꯝꯊꯤꯟꯁꯨ ꯄꯥꯈꯠꯅ ꯏꯃꯨꯡ ꯑꯗꯣꯝꯗ ꯌꯦꯡꯖꯔꯤ ꯃꯆꯤꯟꯗꯁꯨ ꯁꯣꯟꯖꯔꯤ ꯁꯦꯝꯕꯤꯕ ꯃꯄꯨ ꯏꯕꯨꯡꯉꯣ ꯅꯆꯥꯅꯁꯨ ꯑꯁꯣꯏ ꯑꯉꯥꯝ ꯑꯃꯠꯇ ꯌꯥꯎꯍꯟꯕꯤꯒꯅꯨꯀꯣ ꯑꯁꯨꯝꯅ ꯃꯄꯨꯛꯅꯤꯡ ꯋꯥꯅ ꯁꯦꯝꯕꯤꯕ ꯃꯄꯨ ꯏꯕꯨꯡꯉꯣ ꯃꯥꯕꯨ ꯃꯊꯃꯣꯏꯗ ꯆꯦꯠꯅ ꯊꯥꯒꯣꯟꯅꯖꯔꯤ ꯇꯣꯝꯊꯤꯟꯅ ꯁꯦꯝꯕꯤꯕ ꯃꯄꯨ ꯃꯉꯣꯟꯗ ꯍꯥꯏꯖꯔꯤꯕꯗꯨ ꯂꯤꯛꯂꯥꯏ ꯉꯝꯕꯤꯅ ꯃꯃꯤꯠꯇꯒꯤ ꯃꯄꯤ ꯇꯥꯅ ꯌꯦꯡꯗꯨꯅ ꯂꯩꯖꯔꯤ ꯋꯥꯈꯜꯗꯁꯨ ꯈꯟꯖꯩ ꯎꯄꯥꯏ ꯂꯩꯇ꯭ꯔꯕ ꯃꯇꯝꯗ ꯏꯁꯣꯔ ꯃꯥꯒꯤ ꯃꯐꯝꯗ ꯆꯪꯖꯕ ꯍꯥꯏꯕꯁꯦ ꯃꯤꯑꯣꯏꯕꯅ ꯑꯩꯈꯣꯏꯒꯤ ꯅꯠꯆꯠ ꯑꯗꯨꯕꯨ ꯏꯁꯥꯒꯤ ꯈꯟꯗꯨꯅ ꯃꯔꯥ ꯂꯩꯇ꯭ꯔꯕꯤ ꯅꯪꯒꯤ ꯂꯣꯏꯅꯕꯤ ꯑꯁꯤꯕꯨꯗꯤ ꯅꯪꯅ ꯆꯪꯖꯔꯤꯕ ꯏꯁꯣꯔ ꯑꯩꯈꯣꯏꯅ ꯌꯥꯏꯕꯤ ꯂꯧꯔꯦ ꯑꯩꯈꯣꯏꯅ ꯇꯧꯔꯤꯕꯁꯤꯕꯨ ꯆꯨꯝꯂꯤꯕ꯭ꯔꯥ ꯑꯁꯨꯝꯅ ꯋꯥꯈꯜꯗ ꯈꯟꯗꯨꯅ ꯂꯩꯖꯔꯤ ꯇꯣꯝꯊꯤꯟꯅ ꯃꯊ꯭ꯋꯥꯏ ꯑꯗꯨ ꯋꯥꯅ ꯃꯆꯥꯕꯨ ꯄꯝꯗꯨꯅ ꯂꯩꯔꯤꯉꯩ ꯃꯥꯌꯣꯛꯅꯕꯤ ꯑꯃꯥꯏꯕꯤꯗꯨ ꯃꯥꯏꯊꯣꯡ ꯑꯗꯨ ꯅꯨꯡꯁꯨꯛ ꯅꯨꯡꯖꯥꯅꯅ ꯊꯣꯔꯛꯂꯝꯃꯤ ꯇꯣꯝꯊꯤꯟꯁꯨ ꯃꯥꯒꯤ ꯅꯨꯄꯤꯒꯤ ꯐꯤꯕꯝꯕꯨ ꯈꯪꯅꯤꯡꯕꯅ ꯂꯥꯡꯇꯛꯅꯗꯨꯅ ꯏꯃꯥ ꯃꯥꯏꯕꯤ ꯅꯃꯧꯗꯣ ꯀꯩꯁꯨ ꯇꯧꯗ꯭ꯔꯕ ꯅꯠꯇ꯭ꯔꯣ ꯑꯁꯨꯝꯅ ꯍꯪꯖꯔꯝꯃꯤ ꯑꯃꯥꯏꯕꯤꯗꯨꯁꯨ ꯃꯥꯏꯊꯣꯡ ꯑꯗꯨ ꯏꯃꯛ ꯃꯛꯁꯤꯟꯅ 이붕어 이모우다 이마는 간만 ngамꯍꯧꯗ꯭ꯔꯦꯅꯦꯍꯦ ꯑꯁꯨꯝꯅ ꯍꯥꯏꯔꯛꯏ ꯃꯥꯌꯣꯛꯅꯕꯤ ꯑꯃꯥꯏꯕꯤꯗꯨꯒꯤ ꯋꯥꯗꯨ ꯇꯥꯕꯗ ꯇꯣꯝꯊꯤꯟꯒꯤ ꯀꯣꯛꯊꯛꯇ ꯅꯣꯡꯊꯥꯡ ꯂꯤꯁꯤꯡ ꯂꯤꯁꯤꯡ ꯇꯥꯕꯒꯨꯝꯅ ꯊꯣꯛꯈ꯭ꯔꯤ ꯑꯉꯥꯎꯕ ꯑꯃꯒꯨꯝꯅ ꯀꯞꯅ ꯀꯞꯅ ꯀꯔꯤꯅꯣ 이마나 ꯍꯥꯏꯔꯤꯕꯁꯤꯕꯨ 마가수 ꯇꯧꯕ ꯌꯥꯔꯣꯏ ꯂꯤꯛꯂꯥ ꯅꯪꯒꯁꯨ ꯇꯧꯕ ꯌꯥꯔꯣꯏ ꯑꯁꯨꯝꯅ ꯃꯥꯒꯤ ꯅꯨꯄꯤꯕꯨ ꯀꯧꯗꯨꯅ ꯏꯃꯨꯡ ꯑꯗꯣꯝꯗ ꯆꯦꯟꯁꯤꯟꯈꯤꯔꯝꯃꯤ ꯐꯃꯨꯡꯗ ꯌꯥꯇꯥꯗꯨꯅ ꯂꯩꯔꯤꯕ ꯂꯤꯛꯂꯥꯒꯤ ꯊꯋꯥꯏ ꯌꯥꯎꯗ꯭ꯔꯕ ꯍꯛꯆꯥꯡ ꯑꯗꯨ ꯎꯕꯗ ꯇꯣꯝꯊꯤꯟ ꯍꯦꯟꯅ ꯀꯞꯂꯛꯏ ꯊꯋꯥꯏ ꯌꯥꯎꯗ꯭ꯔꯕ ꯃꯥꯒꯤ ꯅꯨꯄꯤꯒꯤ ꯃꯅꯥꯛꯇ ꯆꯦꯟꯁꯤꯟꯗꯨꯅ ꯇꯥꯕ ꯂꯤꯛꯂꯥ ꯁꯤ ꯅꯃꯤꯠ ꯄꯥꯡꯉꯣ ꯅꯪꯅ ꯅꯆꯥꯁꯤ ꯀꯅꯥꯗ ꯁꯤꯟꯅꯔꯝꯕꯒꯦ ꯁꯤ ꯅꯃꯤꯠ ꯄꯥꯡꯉꯣꯕ ꯅꯪꯕꯨ ꯏꯆꯥ ꯎꯅꯤꯡꯉꯦ ꯍꯥꯏꯕꯗꯥꯏꯅꯦ ꯍꯧꯒꯠꯂꯣ ꯁꯤ 이사를 깝리면서 난 템라로이죠. 하고는 릭라 하고는 ꯑꯁꯨꯝꯅ ꯃꯥꯒꯤ ꯅꯨꯄꯤꯒꯤ ꯃꯊ꯭ꯋꯥꯏ ꯌꯥꯎꯗ꯭ꯔꯕ ꯍꯛꯆꯥꯡ ꯑꯗꯨ ꯀꯣꯟꯗꯨꯅ ꯀꯞꯆꯔꯤ ꯂꯤꯛꯂꯥ ꯃꯥꯒꯤ ꯄꯨꯟꯁꯤ ꯈꯥꯡꯉꯨꯊꯛꯇ ꯃꯥꯡꯈ꯭ꯔꯕꯁꯨ ꯅꯣꯡꯊꯥꯡꯂꯩꯃ ꯑꯃꯗꯤ ꯂꯤꯛꯂꯥꯏ ꯉꯝꯕꯤ ꯃꯈꯣꯏ ꯑꯅꯤꯗꯤ ꯃꯄꯥꯕꯨꯡ ꯂꯥꯏꯔꯦꯟ ꯂꯥꯛꯄ ꯃꯥꯒꯤ ꯑꯀꯟ ꯃꯤꯆꯩ ꯑꯗꯨꯕꯨ ꯀꯣꯛꯂꯗꯨꯅ ꯃꯅꯤꯡꯇꯝꯕ ꯐꯪꯈꯔꯦ ꯑꯗꯨꯕꯨ ꯇꯣꯝꯊꯤꯟꯗꯤ ꯃꯥꯒꯤ ꯅꯨꯄꯤꯒꯤ ꯋꯥꯈꯜꯗ ꯑꯉꯥꯎꯕ ꯑꯣꯏꯗꯨꯅ ꯊꯋꯥꯏ ꯌꯥꯎꯗ꯭ꯔꯕ ꯂꯤꯛꯂꯥꯕꯨ ꯃꯁꯥ ꯅꯣꯝꯅꯣꯝꯗꯨꯅ ꯍꯧꯗꯣꯛꯅꯕ ꯍꯣꯠꯅꯖꯔꯤ ꯇꯣꯝꯊꯤꯟꯒꯤ ꯃꯇꯧ ꯑꯗꯨ ꯌꯦꯡꯕ ꯉꯝꯗ꯭ꯔꯗꯨꯅ ꯃꯧ ꯅꯍꯥ ꯑꯃ ꯑꯅꯤꯗꯨꯁꯨ ꯀꯞꯅ ꯀꯞꯅ ꯊꯦꯡꯖꯤꯜꯂꯛꯂꯕꯅꯤꯅ ꯃꯌꯨꯝꯗ ꯍꯜꯂꯒꯦ ꯍꯥꯏꯅ ꯍꯥꯏꯔꯝꯂꯒ ꯂꯣꯏꯅ ꯍꯟꯅꯈ꯭ꯔꯤ ꯑꯗꯨꯕꯨ ꯇꯣꯝꯊꯤꯟꯗꯤ ꯋꯥꯈꯜ ꯇꯥꯗꯅ ꯃꯥꯒꯤ ꯅꯨꯄꯤꯕꯨ ꯍꯧꯖꯤꯛ ꯐꯥꯎꯕ ꯃꯁꯥ ꯅꯣꯝꯗꯨꯅ ꯀꯧꯗꯨꯅ ꯂꯩꯖꯔꯤ ꯇꯣꯝꯊꯤꯟꯒꯤ ꯃꯇꯧ ꯑꯗꯨꯗ ꯃꯥꯌꯣꯛꯅꯕꯤ ꯑꯃꯥꯏꯕꯤꯗꯨꯁꯨ ꯃꯊ꯭ꯋꯥꯏ ꯅꯨꯡꯉꯥꯏꯇ꯭ꯔꯗꯨꯅ ꯇꯣꯝꯊꯤꯟꯗ ꯌꯦꯡꯂꯗꯨꯅ ꯏꯕꯨꯡꯉꯣ ꯇꯣꯝꯊꯤꯟ ꯏꯃꯥꯁꯨ ꯆꯠꯅꯕ ꯇꯧꯔꯒꯦꯀꯣ
ꯂꯩꯀꯥꯏꯒꯤ ꯃꯤ ꯈꯔꯗꯨꯁꯨ ꯏꯃꯥꯅ ꯄꯥꯎꯁꯦ ꯍꯥꯏꯔꯝꯂꯒꯦ ꯑꯁꯨꯝꯅ ꯂꯩꯒꯅꯨꯀꯣ ꯁꯤ ꯍꯥꯏꯔꯝꯂꯒ ꯃꯌꯣꯛꯅꯕꯤ ꯑꯃꯥꯏꯕꯤꯗꯨꯁꯨ ꯃꯌꯨꯝ ꯃꯩꯀꯩ ꯄꯥꯡꯈ꯭ꯔꯦ ꯇꯣꯝꯊꯤꯟꯒꯤ ꯃꯅꯥꯛꯇ ꯀꯅꯥꯁꯨ ꯂꯩꯇ꯭ꯔꯦ ꯃꯃꯥ ꯀꯥꯏꯅꯔꯕ ꯉꯁꯤꯗ ꯇꯥꯏꯕꯪ ꯈꯣꯡꯗꯥꯖꯔꯛꯄꯗ ꯉꯥꯏꯖꯔꯤꯕ ꯃꯆꯥꯅꯨꯄꯥ ꯑꯗꯨꯒ ꯃꯁꯤꯂꯦꯡꯗ ꯃꯃꯤꯠ ꯀꯨꯞꯇ ꯐꯃꯨꯡ ꯑꯗꯨꯗ ꯌꯥꯇꯥꯗꯨꯅ ꯂꯩꯔꯤꯕ ꯂꯤꯛꯂꯥꯒꯤ ꯊꯋꯥꯏ ꯌꯥꯎꯗ꯭ꯔꯕ ꯍꯛꯆꯥꯡ ꯑꯗꯨꯈꯛꯇ ꯉꯥꯏꯔꯦ ꯃꯅꯤꯡ ꯇꯝꯕ ꯐꯪꯖꯕꯗ ꯅꯣꯡꯊꯥꯡꯂꯩ ꯃꯃꯥꯗꯤ ꯍꯔꯥꯎꯅ ꯃꯅꯤꯡ ꯇꯝꯅ ꯂꯥꯏꯔꯩꯄꯥꯛ ꯇꯝꯅ ꯄꯥꯏꯗꯨꯅ ꯆꯠꯈꯤꯔꯝꯃꯤ ꯑꯗꯨꯕꯨ ꯂꯤꯛꯂꯥꯏ ꯉꯝꯕꯤ ꯃꯥꯗꯤ ꯇꯣꯝꯊꯤꯟꯒꯤ ꯀꯥꯏꯔꯕ ꯊꯃꯣꯏ ꯑꯗꯨꯕꯨ ꯌꯦꯡꯂꯗꯨꯅ ꯍꯧꯖꯤꯛꯁꯨ ꯂꯤꯛꯂꯥꯏ ꯄꯥꯠꯀꯤ ꯇꯣꯔꯕꯥꯟ ꯑꯗꯨꯗ ꯂꯩꯖꯔꯤ ꯇꯣꯝꯊꯤꯟꯁꯨ ꯏꯃꯨꯡ ꯑꯗꯨꯗ ꯊꯋꯥꯏ ꯌꯥꯎꯗ꯭ꯔꯕ ꯃꯥꯒꯤ ꯅꯨꯄꯤ ꯂꯤꯛꯂꯥꯒꯤ ꯍꯛꯆꯥꯡꯗꯨꯕꯨ ꯀꯣꯟꯗꯨꯅ ꯀꯞꯆꯔꯤ ꯂꯤꯛꯂꯥ ꯅꯪꯅ ꯍꯥꯏꯈꯤꯕꯗꯥꯏꯗꯤ ꯏꯁꯥꯅ ꯇꯥꯏꯕꯪ ꯈꯣꯡꯗꯥꯔꯛꯄꯒ ꯂꯤꯛꯂꯥꯏ ꯄꯥꯠꯇ ꯀꯨꯝꯗꯨꯅ ꯉꯥ ꯐꯥꯒꯅꯤ ꯍꯥꯏꯔꯝꯕꯗꯥꯏꯗꯤ ꯍꯧꯒꯠꯂꯁꯤ 이반이 ꯉꯥ ꯐꯥꯕ ꯂꯤꯛꯂꯥꯏ ꯄꯥꯠꯇ ꯀꯨꯝꯂꯁꯤ ꯂꯥꯛꯑꯣ ꯍꯧꯒꯠꯂꯣ ꯂꯤꯛꯂꯥ ꯍꯧꯒꯠꯂꯣ ꯁꯤ ꯍꯥꯏꯗꯨꯅ ꯊꯋꯥꯏ ꯌꯥꯎꯗ꯭ꯔꯕ ꯃꯥꯒꯤ ꯅꯨꯄꯤ ꯂꯤꯛꯂꯥꯒꯤ ꯍꯛꯆꯥꯡ ꯑꯗꯨ ꯊꯥꯡꯗꯨꯅ ꯂꯤꯛꯂꯥꯏ ꯄꯥꯠ ꯇꯝꯅ ꯑꯉꯥꯎꯕ ꯑꯃꯒꯨꯝꯅ ꯇꯣꯝꯊꯤꯟꯗꯨ ꯂꯥꯛꯂꯝꯃꯤ ꯃꯇꯧ ꯑꯗꯨ ꯎꯕꯗ ꯂꯤꯛꯂꯥꯏ ꯉꯝꯕꯤꯁꯨ ꯀꯞꯆꯕ ꯅꯠꯇꯅ ꯀꯔꯤꯁꯨ ꯇꯧꯕ ꯉꯝꯂꯝꯗꯦ ꯃꯆꯤꯟꯗꯁꯨ ꯁꯣꯟꯖꯔꯤ ꯑꯩꯅ ꯃꯔꯝ ꯑꯣꯏꯗꯨꯅ ꯅꯨꯡꯁꯤ ꯆꯥꯟꯅꯅ ꯂꯩꯔꯝꯕ ꯏꯃꯨꯡ ꯑꯃꯁꯨ ꯉꯁꯤꯗꯤ ꯀꯥꯏꯔꯕ ꯑꯗꯨꯗꯁꯨ ꯅꯠꯇꯅ ꯁꯥꯡꯂꯕ ꯆꯍꯤꯆꯥ ꯀꯌꯥ ꯑꯁꯦ ꯃꯔꯥ ꯂꯩꯇ꯭ꯔꯕ ꯏꯅꯥꯎꯕꯨꯁꯨ ꯊꯝꯕꯥꯜ ꯄꯥꯠꯀꯤ ꯏꯔꯣꯟꯅꯨꯡ ꯑꯁꯤꯗ ꯐꯥꯖꯤꯟꯗꯨꯅ ꯕꯟꯗꯤ ꯑꯣꯏꯅ ꯊꯝꯕꯤꯈꯤꯕꯅꯤ ꯃꯗꯨꯅꯁꯨ ꯂꯣꯏꯗ꯭ꯔꯤ ꯃꯃꯥ ꯍꯤꯡꯆꯥꯕꯤ ꯑꯩꯅ ꯇꯥꯏꯕꯪ ꯈꯣꯡꯗꯥꯔꯛꯇ꯭ꯔꯤꯕ ꯏꯆꯥ ꯑꯗꯨꯕꯨꯁꯨ ꯇꯥꯏꯕꯪ ꯐꯥꯎꯕ ꯉꯝꯍꯟꯗꯅ ꯍꯥꯠꯇꯣꯛꯈꯤꯕꯅꯤ ꯐꯠꯇꯦꯗ ꯑꯩꯁꯦ ꯐꯠꯇꯦꯗꯀꯣ ꯑꯩꯁꯦ ꯐꯠꯇꯦ ꯑꯁꯨꯝꯅ ꯃꯆꯤꯟꯗ ꯁꯣꯟꯖꯍꯧꯔꯤ ꯇꯣꯝꯊꯤꯟꯁꯨ ꯊꯋꯥꯏ ꯌꯥꯎꯗ꯭ꯔꯕ ꯂꯤꯛꯂꯥꯒꯤ ꯍꯛꯆꯥꯡ ꯑꯗꯨ ꯄꯝꯗꯨꯅ ꯄꯨꯔꯛꯂꯒ ꯂꯤꯛꯂꯥꯏ ꯄꯥꯠꯀꯤ ꯏꯃꯥꯏ ꯑꯗꯨꯗ ꯊꯝꯗꯨꯅ ꯀꯞꯅ ꯂꯤꯛꯂꯥ ꯅꯪꯅ ꯄꯥꯝꯖꯔꯝꯕ ꯂꯤꯛꯂꯥꯏ ꯄꯥꯠꯇ ꯀꯨꯝꯕꯗꯣ ꯉꯁꯤꯗꯒꯤꯗꯤ ꯌꯥꯔꯛꯇꯕꯅꯤ ꯁꯤ ꯍꯧꯒꯠꯂꯣꯕ ꯁꯤ ꯍꯧꯒꯠꯂꯨ ꯂꯤꯛꯂꯥ 이사는 kaplibase nang amuk tadi temlako ba amuk tadi temlako likla asumna kapna sonjari liklay ngambisu tomtingi mataw adu yengba ngamdraduna nungtakta yengduna ipa ipungo namongi irana awaba nanglabag kaya sige masigi pa kaya panglabi namomdi laray pakta amuk hanahanjarak laroy kasi haiba numit asidagi ayna tawzaruba papa tugi laman singduna punsi asid lenkrag asumna kapna hairamlaga thawai yawdraba liklagi haksangda liklay ngambigi thawai adu phanlawna sungsinkirami adum nek tawbadagidi asiba oiruraba likla amuk hana hingalai mamit adu tapna pangthoktuna liklana nupa ay isabu yam uningi isagi manakta chalasi asumna yamna wan haireklami tomthinsu kapna lao isana nang tabu khawrang nang gairibani lao likla asi haiduna magi nupi liklabu pamduna mayum tamna pukhirami leikai miyam adu likla leitra haiba pautaduna tomthingi manakta lakpu matamdadi bikliba masabu mathada pamduna liklana tekta kaida lerambadu ubada angakpa ma oinarami somdana lairei pakta laire lakpa amadi nongthang leima makoi anisu liklai ngambigi mataw adu loina urami nongthang leimana pabung maharaj isina toribasibu karino haiba ai wakhal tadre asum naire laire lakpa su tapna masanupi atombi nongthang leimabu yengladuna ipagi irana mabuk thoki masabu manghanbi khibani maram aduna mama oibi kayabo nasina nawna yaibi lawkibuda madugi pawki mayoina taibuk jinjak saduna marabuk thireba nawa sigi mama oiduna mapunsi supa denjakrasano si haiduna liklai ngambigi masari yauramba sakti kaya adu songthokladuna miyoiba ma oina oihanbiduna liklagi mahut sinduna liklai ngambi mana pikliba nawa adubu nakonbiduna nungaina leithirami adumna mapa lare lakpagi akan misaina phajilurabi nongthanglei masunga sidi maning tamduna lare pak phangma ngamjakre liklai ngambisu magi maralna yaibi mangkraba liklana hundok piramlaba pikliba nawa adubu masa sakna nakon lekhirami tomthinsu
Sire haina leurabꯤ magi nupina amuk tekta kaidana halakpasida harauduna matai manau anidu nungsi sanana punsi supa leimina khirami.